ꯀꯅꯥꯅꯣ ꯂꯩꯇꯦꯅ ꯊꯤ ꯐꯥꯏꯔꯒ ꯏꯁꯤꯡ ꯍꯩꯗꯔꯝꯗꯦꯁꯦ? ꯃꯁꯥꯒꯤ ꯏꯔꯣꯏꯁꯤꯅꯅꯤ. ꯆꯛꯊꯨ ꯅꯪ ꯑꯩꯅ ꯍꯩꯗꯗꯦ ꯍꯥꯏꯁꯦ ꯅꯪ ꯎꯍꯧꯕ꯭ꯔꯣ? ꯅꯪ ꯅꯠꯇ꯭ꯔꯣ ꯉꯁꯥꯏ ꯋꯤꯟ ꯃꯆꯩ ꯑꯃ ꯄꯥꯏꯔꯒ ꯃꯩꯈꯦꯠ ꯎꯄꯨ ꯑꯃ ꯇꯧꯔꯒ ꯕꯥꯜꯊꯤꯟ ꯌꯥꯜꯂꯒ ꯆꯪꯈ꯭ꯔꯤꯗꯣ? ꯄꯥꯏꯔꯛꯀꯅꯨꯍꯦ, ꯅꯪ ꯑꯃ ꯃꯔꯣꯜ ꯑꯃ ꯀꯣꯔꯣꯅꯥ ꯃꯔꯨꯡꯁꯤꯗ. ꯅꯪꯗꯤ ꯎꯍꯧꯗ꯭ꯔꯣ ꯀꯅꯥ ꯆꯪꯉꯝꯃꯦ ꯍꯥꯏꯅ ꯉꯁꯥꯏ? ꯑꯩꯗꯤ ꯃꯤꯠꯁꯦ ꯆꯤꯛꯃꯟꯗꯅ ꯇꯨꯝꯍꯧꯔꯤꯉꯩꯗ ꯎꯍꯧꯗ꯭ꯔꯦ. ꯆꯤꯛꯀꯅꯤꯕ. ꯃꯤꯠ ꯆꯤꯛꯄꯒ ꯀꯥꯟꯅꯒ ꯑꯍꯤꯡ ꯆꯨꯞꯄ ꯄꯞꯖꯤ ꯁꯥꯟꯅꯔꯗꯕꯨꯗꯤ ꯆꯤꯛꯄꯨ ꯆꯤꯛꯃꯟꯗꯦꯅꯦ. ꯑꯩꯅ ꯁꯥꯟꯅꯅꯤꯡꯉꯒ ꯁꯥꯟꯅꯅꯤ, ꯁꯥꯟꯅꯅꯤꯡꯗ꯭ꯔꯒ ꯇꯣꯛꯀꯅꯤ. ꯅꯪ ꯅꯊꯧ ꯂꯩꯕ꯭ꯔꯣ? ꯑꯩ ꯄꯥꯏꯔꯤ ꯃꯣꯕꯥꯏꯜꯁꯦ ꯅꯪ ꯂꯩꯕ꯭ꯔꯣ ꯍꯥ? ꯍꯨꯏꯊꯨꯁꯤꯡ ꯋꯥꯔꯦꯅꯦ ꯅꯣꯏꯒꯤ ꯋꯥꯔꯤꯗꯣ. ꯏꯔꯣꯏꯅ ꯐꯥꯏꯔꯝꯕ ꯊꯤꯁꯦ ꯍꯩꯗꯔꯨꯅꯕ ꯑꯝꯇꯪ ꯃꯉꯣꯟꯗ ꯍꯥꯏꯌꯨ, ꯃꯅꯝꯅ ꯌꯥꯗ꯭ꯔꯦꯅꯦ.